ꯁꯣꯝꯗꯅ ꯔꯣꯍꯤꯠ ꯁꯥꯎꯅꯤꯡꯅ ꯃꯌꯨꯝꯗ ꯍꯜꯂꯛꯏ꯫ ꯒꯥꯔꯤ ꯊꯅꯝꯃꯒ ꯏꯃꯨꯡꯗ ꯁꯥꯎꯅ ꯆꯪꯈꯤꯕꯒ ꯔꯨꯝꯗ ꯂꯩꯔꯤꯕ ꯄꯣꯠ-ꯆꯩ ꯊꯨꯒꯥꯏꯕ ꯍꯧꯔꯛꯏ꯫ ꯃꯈꯣꯜ ꯑꯗꯨ ꯇꯥꯕꯗ ꯃꯃꯥꯒ ꯃꯄꯥꯒ ꯆꯦꯟꯁꯤꯜꯂꯛꯏ꯫ ꯒꯤꯇꯥꯅ, "ꯍꯩꯃꯥ, ꯀꯩꯅꯣ ꯇꯧꯔꯤꯁꯤꯗꯤ? ꯂꯣꯏ ꯀꯥꯏꯔꯦꯗꯅ꯫ ꯕꯨꯡꯉꯣ, ꯀꯩꯅꯣ ꯅꯪꯅ ꯇꯧꯔꯤꯁꯤꯕꯣ?" ꯔꯇꯟꯅ, "ꯕꯨꯡꯉꯣ, ꯀꯩꯗꯧꯔꯦ? ꯈꯨꯝꯃꯨ, ꯏꯄꯥꯗ ꯁꯦꯡꯅ ꯍꯥꯏꯌꯨ꯫ ꯀꯅꯥꯅ ꯂꯥꯛꯆꯔꯛꯏ? ꯏꯄꯥꯗ ꯍꯥꯏꯌꯨ꯫" ꯔꯣꯍꯤꯠꯅ, "ꯕꯥ, ꯉꯁꯤꯗꯤ ꯑꯩ ꯌꯥꯝ ꯄꯦꯟꯗꯦ꯫ ꯑꯩꯉꯣꯟꯗ ꯀꯔꯤꯝ ꯍꯥꯏꯔꯛꯀꯅꯨ꯫ ꯊꯣꯛꯈ꯭ꯔꯣ ꯆꯠꯂꯣ꯫" ꯒꯤꯇꯥꯅ, "ꯅꯪꯅ ꯄꯦꯟꯗ꯭ꯔꯒ ꯁꯨꯃꯥꯏꯅ ꯄꯣꯠꯇ ꯇꯥꯏꯅꯕ ꯍꯧꯅꯕ꯭ꯔꯣ? ꯄꯦꯟꯗ꯭ꯔꯤꯗꯣ ꯀꯔꯤꯅꯣ ꯐꯖꯅ ꯍꯥꯏꯕꯤ ꯌꯥꯏꯗꯅ꯫" ꯔꯣꯍꯤꯠꯅ, "ꯃꯥ, ꯌꯥꯔꯦ, ꯆꯠꯂꯣ꯫" ꯔꯇꯟꯅ, "ꯍꯥꯏꯌꯨ, ꯀꯅꯥꯅ ꯀꯔꯤ ꯍꯥꯏꯔꯛꯏ? ꯃꯊ꯭ꯋꯥꯏꯗꯣ ꯃꯥꯡꯍꯟꯒꯦ꯫ ꯑꯩꯒꯤ ꯏꯆꯥꯕꯨ ꯁꯥꯎꯍꯜꯂꯗꯤ ꯃꯄꯥ ꯑꯩ ꯂꯩꯔꯤꯉꯩꯗ ꯍꯥꯏꯌꯨ ꯏꯄꯥꯗ꯫" ꯒꯤꯇꯥꯅ, "ꯀꯔꯤꯅꯣ ꯃꯄꯥ ꯑꯃ ꯑꯣꯏꯔꯒ ꯏꯆꯥꯗ ꯑꯗꯨꯝꯅ ꯍꯥꯏꯕꯤꯔꯤꯗꯨꯕꯣ? ꯀꯔꯤ ꯃꯄꯥꯅꯣ? ꯑꯐ ꯅꯨꯡꯉꯥꯏ ꯑꯃꯠꯇ ꯍꯥꯏꯗꯦ ꯑꯉꯥꯡ ꯃꯃꯥꯡꯁꯤꯗ꯫" ꯔꯇꯟꯅ, "ꯅꯨꯄꯤ ꯅꯪꯅ ꯈꯪꯉꯣꯏ꯫ ꯍꯧꯖꯤꯛ ꯃꯇꯝꯗꯤ ꯏꯆꯝ ꯆꯝꯕꯁꯦ ꯌꯥꯗꯦꯅꯦ꯫ ꯃꯤꯅ ꯍꯦꯟꯖꯜꯂꯛꯇꯣꯏꯅꯤ꯫ ꯑꯗꯨꯅ ꯌꯥꯗꯦ ꯍꯥꯏꯕ ꯑꯃꯗꯤ ꯈꯪꯍꯟꯕ ꯐꯩ꯫" ꯔꯣꯍꯤꯠꯅ, "ꯕꯥ, ꯀꯩꯁꯨ ꯂꯩꯇꯕ ꯅꯨꯄꯤ ꯃꯆꯥ ꯑꯃꯅ ꯑꯩꯕꯨ ꯌꯥꯝ ꯊꯤꯅ ꯎꯁꯤꯠꯇꯅ ꯏꯀꯥꯏꯕ ꯄꯤꯔꯝꯃꯦ꯫" ꯒꯤꯇꯥꯅ, "ꯀꯅꯥꯅꯣ ꯅꯨꯄꯤ ꯍꯥꯏꯗꯤ? ꯁꯤꯗ ꯂꯥꯛꯑꯝꯕꯗꯨꯔꯣ, ꯃꯁꯛ ꯐꯖꯕꯤꯗꯣ?" ꯔꯇꯟꯅ, "ꯑꯁ, ꯅꯨꯡꯉꯥꯏꯈꯤꯗ꯭ꯔꯦꯗ꯫ ꯕꯨꯡꯉꯣ, ꯍꯥꯏꯌꯨ, ꯀꯅꯥꯅꯣ ꯅꯨꯄꯤ ꯑꯗꯣ?" ꯔꯣꯍꯤꯠꯅ, "ꯃꯥꯅꯦ, ꯁꯤꯗ ꯂꯥꯛꯑꯝꯕ ꯃꯁꯛ ꯐꯖꯕꯤꯗꯨꯅꯦ꯫ ꯑꯗꯨꯕꯨ ꯄꯨꯝꯅꯃꯛ ꯑꯁꯤꯒꯤ ꯄ꯭ꯂꯥꯟꯗꯤ ꯃꯁꯛ ꯑꯊꯤꯕꯤ ꯍꯥꯃꯨꯛꯇꯩ ꯇꯤꯀꯤ ꯂꯩ ꯑꯗꯨꯅꯦ꯫" ꯔꯇꯟꯅ, "ꯍꯦꯔꯥ, ꯅꯨꯄꯤ ꯃꯆꯥ ꯑꯃꯒꯤꯗꯃꯛ ꯑꯗꯨꯛ ꯌꯥꯝ ꯁꯥꯎꯗꯧ ꯅꯠꯇꯦꯗ꯫ ꯀꯣꯛ ꯐꯥꯔꯒ ꯂꯧꯔ ꯂꯣꯏꯔꯦ ꯀꯩꯅꯣ, ꯑꯗꯨꯛ ꯌꯥꯝ ꯂꯥꯏꯕꯗꯨꯕꯣ꯫" ꯒꯤꯇꯥꯅ, "ꯀꯔꯤ ꯃꯄꯥꯅꯣ ꯑꯁꯤꯕꯣ? ꯃꯆꯥꯅꯨꯄꯥꯁꯤ ꯐꯥꯊꯒꯦ ꯊꯦꯝꯒꯦꯗꯤ ꯈꯟꯗꯈꯩ ꯃꯆꯥꯁꯦ ꯐꯠꯇꯕ ꯇꯝꯕꯤꯔꯤꯁꯤꯕꯣ?" ꯔꯇꯟꯅ, "ꯊꯣꯛꯈ꯭ꯔꯣ ꯆꯠꯂꯣ ꯅꯪ, ꯆꯠꯂꯣ ꯍꯥꯏꯕꯅꯦ꯫" ꯒꯤꯇꯥꯅ, "ꯇꯧꯔꯣ ꯇꯧꯔꯣ, ꯅꯆꯥꯅꯨꯄꯥꯁꯦ ꯃꯄꯥꯅ ꯅꯝꯗꯅ ꯍꯦꯛ ꯁꯦꯝꯗꯣꯛꯑꯣ, ꯃꯥꯡꯍꯜꯂꯣ, ꯐꯠꯇ ꯅꯨꯡꯗ ꯊꯣꯛꯄꯗ ꯃꯃꯥꯗ ꯇꯥꯏꯅꯕꯤꯔꯛꯀꯅꯨ꯫" ꯒꯤꯇꯥ ꯉꯥꯡ ꯉꯥꯡꯗꯅ ꯊꯣꯛꯈ꯭ꯔꯦ꯫ ꯔꯣꯍꯤꯠꯅ, "ꯕꯥ, ꯑꯩ ꯅꯨꯄꯤꯗꯣ ꯄꯥꯝꯗꯦ꯫ ꯃꯁꯛꯇꯣ ꯈꯨꯊꯤ ꯑꯃꯅꯦ꯫ ꯁꯤꯗꯥ ꯁꯪꯕꯤꯅ ꯍꯦꯟꯅ ꯐꯖꯩ꯫ ꯃꯥꯅ ꯊꯣꯡꯕ ꯆꯥꯛ ꯆꯥꯕꯗꯤ ꯂꯥꯏꯔꯗꯅ ꯃꯁꯛ ꯐꯥꯎꯕ ꯍꯟꯅ ꯌꯦꯡꯅꯤꯡꯗꯦ꯫" ꯔꯇꯟꯅ, "ꯑꯗꯨꯗꯤ ꯏꯆꯥꯅ ꯄꯥꯝꯃꯤꯁꯦ ꯀꯔꯤꯅꯣ? ꯏꯄꯥ ꯇꯧꯒꯦ꯫ ꯏꯆꯥꯒꯤ ꯀꯔꯤ ꯋꯥꯠꯀꯅꯤ? ꯏꯄꯥꯅ ꯄꯨꯝꯅꯃꯛ ꯇꯧꯒꯅꯤ꯫" ꯔꯣꯍꯤꯠ ꯃꯃꯤꯠ ꯈꯥꯅ ꯁꯤꯡꯅꯕ ꯑꯃꯒ ꯂꯣꯏꯅꯅ, "ꯕꯥ, ꯑꯩꯕꯨ ꯏꯀꯥꯏꯕ ꯄꯤꯅꯕ ꯄ꯭ꯂꯥꯟ ꯇꯧꯗꯨꯅ ꯏꯀꯥꯏꯕ ꯄꯤꯔꯤꯕ ꯇꯤꯀꯤ ꯂꯩ, ꯀꯕꯣꯛ ꯂꯩꯕꯨ ꯑꯩꯒꯤ ꯃꯤꯠꯃꯥꯡꯗꯒꯤ ꯃꯥꯡꯍꯟꯈꯤꯕ ꯑꯩ ꯄꯥꯝꯃꯦ꯫" ꯔꯇꯟꯅ, "ꯍꯦꯔꯥ, ꯑꯗꯨꯛ ꯂꯥꯏꯕ ꯊꯕꯛꯇꯨꯕꯣ? ꯌꯦꯡꯉꯣ, ꯏꯄꯥ ꯇꯧꯒꯦ꯫ ꯒ꯭ꯌꯥꯟ ꯇꯥꯅ ꯂꯩꯌꯨ, ꯉꯥꯎꯁꯟꯅꯅꯨꯀꯣ꯫ ꯑꯩ ꯊꯕꯛ ꯆꯠꯂꯨꯈꯤꯒꯦ, ꯍꯜꯂꯛꯑꯒ ꯐꯖꯅ ꯈꯟꯅꯔꯁꯤ꯫" ꯃꯄꯥ ꯊꯣꯛꯈꯤꯕꯒ ꯔꯣꯍꯤꯠ ꯐꯃꯨꯡꯗ ꯐꯝꯊꯩ꯫ ꯔꯣꯍꯤꯠꯅ, "ꯇꯤꯀꯤ ꯂꯩ, ꯅꯪꯅ ꯁꯥꯠꯇꯅ ꯀꯌꯥꯝ ꯀꯨꯏꯅ ꯁꯥꯠꯀꯅꯤ? ꯂꯩꯈꯣꯛꯇꯒꯤ ꯄꯠ ꯊꯠꯄꯗ ꯅꯪꯒꯤ ꯄꯨꯟꯁꯤ ꯂꯩꯃꯥꯏꯗ꯫" ꯃꯇꯝ ꯄꯨꯝꯕꯗ ꯔꯣꯍꯤꯠꯅ ꯀꯕꯣꯛꯂꯩꯒꯤ ꯑꯆꯦꯡꯕ ꯇꯥꯟꯖꯥ ꯌꯦꯡꯗꯨꯅ ꯂꯩ꯫ ꯑꯗꯨꯕꯨ ꯀꯕꯣꯛꯂꯩ ꯑꯃꯗꯤ ꯔꯣꯁꯟ ꯃꯤꯀꯨꯞ ꯑꯃ ꯐꯥꯎ ꯊꯥꯅꯗꯦ꯫ ꯃꯈꯣꯏ ꯑꯅꯤ ꯄꯨꯟꯅ DM ꯀꯣꯂꯦꯖꯇ ꯇꯝꯃꯤ꯫ ꯀꯣꯂꯦꯖ ꯆꯠꯄ, ꯍꯜꯂꯛꯄ, ꯊꯤꯟꯕ, ꯂꯧꯕ ꯔꯣꯁꯟꯅ ꯇꯧꯏ꯫ ꯀꯣꯂꯦꯖꯇ ꯀꯕꯣꯛꯂꯩ ꯑꯃꯗꯤ ꯃꯃꯥꯟꯅꯕꯤꯁꯤꯡ ꯋꯥꯔꯤ ꯇꯧꯔꯝꯃꯤ꯫ ꯁꯣꯅꯤꯌꯥꯅ, "ꯀꯕꯣꯛꯂꯩꯗꯤ ꯃꯔꯥꯏꯕꯛ ꯌꯥꯝ ꯐꯩꯗ꯫" ꯀꯕꯣꯛꯂꯩꯅ, "ꯀꯃꯥꯏꯅꯅꯣ ꯍꯥꯏꯁꯦ?" ꯖꯤꯅꯥꯅ, "ꯌꯥꯔꯦ ꯏꯕꯦꯝꯃ, ꯀꯃꯥꯏꯅꯅꯣ ꯀꯥꯏꯅ ꯈꯪꯁꯤꯟꯅꯗ꯭ꯔꯒ ꯃꯄꯥꯟ ꯊꯣꯛꯅ ꯍꯥꯏꯗꯣꯛꯍꯟꯅꯤꯡꯉꯦꯗꯣ꯫" ꯀꯕꯣꯛꯂꯩꯅ, "ꯑꯁ, ꯅꯣꯏꯁꯨ ꯌꯥꯏꯍꯦ, ꯅꯣꯏꯅ ꯍꯥꯏꯔꯒ ꯑꯩꯅ ꯀꯃꯥꯏꯅ ꯈꯪꯗꯣꯏꯅꯣ?" ꯁꯣꯅꯤꯌꯥꯅ, "ꯍꯣ, ꯑꯗꯨꯕꯨꯔꯣ, ꯅꯨꯄꯥ ꯑꯐꯕ, ꯒ꯭ꯌꯥꯟ ꯇꯥꯕ, ꯃꯁꯛ ꯐꯖꯕ ꯑꯃ ꯐꯪꯕꯒꯤ꯫" ꯀꯕꯣꯛꯂꯩꯅ, "ꯏꯁ, ꯀꯅꯥ ꯍꯥꯏꯕꯗꯨꯅ?" ꯖꯤꯅꯥꯅ, "ꯀꯅꯥꯝꯇꯅ ꯍꯥꯏꯗꯦ꯫ ꯀꯣꯂꯦꯖꯁꯤꯗ ꯅꯈꯣꯏ ꯑꯅꯤ ꯅꯨꯡꯁꯤꯅꯩ ꯈꯪꯗꯕ ꯃꯤ ꯑꯃꯠꯇ ꯂꯩꯇꯕꯅꯤ꯫ ꯑꯗꯨꯒ ꯔꯣꯁꯟꯗ ꯉꯥꯎꯗꯕ ꯅꯨꯄꯤꯁꯨ ꯄꯥꯛ ꯌꯥꯎꯔꯝꯃꯣꯏ꯫ ꯆꯦꯛꯁꯤꯜꯂꯨ꯫" ꯀꯕꯣꯛꯂꯩꯅ, "ꯃꯉꯣꯟꯗ ꯉꯥꯎꯕꯕꯨ ꯉꯥꯎꯁꯅꯨ ꯀꯩꯅꯣ꯫ ꯗꯥꯇꯣꯟꯅꯕꯨ ꯌꯥꯔꯗꯤ ꯑꯩꯗꯤ ꯀꯠꯊꯣꯛꯄꯤꯒꯦ꯫" ꯁꯣꯅꯤꯌꯥꯅ, "ꯏꯕꯦꯝꯃ, ꯀꯠꯊꯣꯛꯄ ꯅꯨꯡꯁꯤꯕꯅ ꯑꯁꯦꯡꯕ ꯅꯨꯡꯁꯤꯕꯅꯤ ꯀꯥꯏꯗꯣ ꯊꯥꯏꯅꯒꯤ ꯋꯥꯅꯤ꯫ ꯊꯃꯣꯏ ꯃꯩꯆꯥ ꯑꯣꯏꯗꯧ ꯁꯔꯨꯛ ꯀꯣꯛ ꯆꯦꯟꯁꯤꯜꯂꯨ꯫" ꯀꯕꯣꯛꯂꯩꯅ, "ꯏ, ꯀꯤꯕꯨ ꯀꯤꯖꯔꯦ ꯅꯣꯏ ꯋꯥꯇꯥꯁꯤꯗꯤ꯫" ꯖꯤꯅꯥꯅ, "ꯑꯁꯦꯡꯕꯅꯦ, ꯑꯩꯈꯣꯏꯗꯤ ꯅꯨꯄꯥ ꯂꯩꯇ ꯇꯧꯕꯅꯦ꯫ ꯅꯨꯄꯥꯒ ꯂꯩꯔꯗꯤ ꯃꯁꯥꯅ ꯌꯥꯗ꯭ꯔꯁꯨ ꯎꯅꯁꯦꯅ ꯀꯧꯔꯒ ꯌꯨꯝ ꯍꯟꯕ ꯉꯝꯃꯔꯣꯏ ꯍꯥꯏꯔ ꯂꯣꯏꯔꯦ꯫ ꯑꯗꯨꯗꯩ ꯑꯗꯨꯝ ꯆꯦꯜꯂꯦ ꯀꯩꯅꯣ, ꯅꯠꯇ꯭ꯔꯣ?" ꯀꯕꯣꯛꯂꯩꯅ, "ꯑꯁ, ꯇꯜꯂꯤꯀꯣ, ꯅꯣꯏꯁꯤꯗꯤ ꯌꯥꯝ ꯍꯦꯟꯖꯤꯜꯂꯛꯑꯦ꯫ ꯑꯗꯨꯃꯥꯏꯅꯒ ꯇꯧꯔꯗꯤ ꯐꯖꯔꯅꯤ, ꯅꯨꯄꯥ ꯐꯥꯕꯤ ꯍꯥꯏꯖꯔꯅꯤ꯫" ꯁꯣꯅꯤꯌꯥꯅ, "ꯅꯨꯄꯥ ꯐꯥꯏ ꯍꯥꯏꯔꯁꯨ ꯑꯩꯒꯤ ꯅꯨꯡꯁꯤꯕꯗꯤ ꯃꯤꯒꯤ ꯑꯣꯏꯗ꯭ꯔꯦꯗꯅ꯫" ꯃꯌꯥꯝ ꯅꯣꯛ ꯅꯣꯛꯇꯅ ꯋꯥꯔꯤ ꯅꯨꯡꯉꯥꯏꯔꯤꯉꯩꯗ ꯔꯣꯁꯟ ꯃꯌꯥꯝ ꯃꯔꯛꯇ ꯆꯪꯁꯤꯜꯂꯛꯏ꯫ ꯔꯣꯁꯟꯅ, "ꯀꯩ ꯋꯥꯔꯤꯅꯣ? ꯌꯥꯝ ꯅꯨꯡꯉꯥꯏꯕ ꯃꯥꯜꯂꯤꯗ꯫" ꯁꯣꯅꯤꯌꯥꯅ, "ꯅꯨꯡꯉꯥꯏꯌꯦ ꯌꯥꯝꯅ, ꯍꯤꯔꯣ ꯍꯤꯔꯣꯏꯟ ꯑꯅꯧꯕ ꯑꯅꯧꯕꯤꯒꯤꯅꯦ꯫" ꯔꯣꯁꯟꯅ, "ꯏꯁ, ꯐꯤꯜꯝꯒ ꯀꯨꯝꯒꯦ ꯈꯜꯂꯛꯄ ꯃꯥꯜꯂꯤꯗ꯫" ꯖꯤꯅꯥꯅ, "ꯀꯨꯝꯒꯦ ꯈꯟꯕ ꯅꯠꯇꯦ, ꯄꯨꯊꯣꯛꯀꯦ ꯇꯧꯕ, ꯑꯗꯨꯗ ꯍꯤꯔꯣ ꯍꯤꯔꯣꯏꯟ ꯈꯜꯂꯝꯃꯤꯅꯦ꯫" ꯔꯣꯁꯟꯅ, "ꯁꯦꯁ, ꯄꯩꯁꯥ ꯄꯥꯏꯕ ꯀꯥꯏꯁꯦ ꯌꯥꯗꯦꯀꯣ, ꯀꯅꯥ ꯑꯣꯏꯅ ꯀꯨꯝꯍꯟꯒꯦꯕ?" ꯁꯣꯅꯤꯌꯥꯅ, "ꯍꯤꯔꯣꯅ ꯗꯥꯇꯣꯟ, ꯍꯤꯔꯣꯏꯟꯅ ꯀꯕꯣꯛꯂꯩ ꯁꯛꯊꯤꯕꯤ꯫" ꯖꯤꯅꯥꯅ, "ꯌꯦꯡꯗꯕꯒ ꯌꯥꯔꯣꯏ ꯍꯥꯏꯔꯤꯌꯦ꯫" ꯔꯣꯁꯟꯅ, "ꯍꯩꯁ, ꯅꯣꯏꯁꯤꯗꯤ ꯌꯥꯝ ꯂꯨꯔꯤꯅꯦ꯫ ꯑꯣꯟꯊꯣꯛꯅ ꯂꯨꯕ ꯇꯥꯟꯖꯥ ꯑꯃꯗ ꯆꯪꯁꯤꯜꯂꯨꯔꯦ ꯑꯩꯁꯨ꯫" ꯀꯕꯣꯛꯂꯩꯅ, "ꯌꯥꯔꯦꯕ, ꯅꯣꯏ ꯋꯥꯊꯤꯗꯣ ꯇꯣꯛꯑꯣ꯫" ꯖꯤꯅꯥꯅ, "ꯑꯇꯩ ꯂꯥꯏꯔꯤ, ꯇꯨ, ꯑꯥꯗꯒꯤ ꯔꯣꯍꯤꯠ ꯍꯥꯏꯕ ꯅꯨꯄꯥꯁꯦ ꯀ꯭ꯂꯥꯁꯁꯨ ꯌꯥꯎꯗꯦ, ꯀꯩꯀꯩ ꯁꯕꯖꯦꯛꯅꯣ ꯍꯥꯏꯁꯨ ꯈꯪꯗꯦ꯫ ꯃꯥꯒꯤ ꯊꯣꯛꯄ ꯑꯃ ꯑꯗꯨꯝ ꯂꯩꯌꯦ, ꯃꯁꯛꯅ ꯐꯖꯔꯤꯕ, ꯁꯛꯅ ꯇꯥꯈꯠꯂꯤꯕ꯫" ꯁꯣꯅꯤꯌꯥꯅ, "ꯂꯥꯏꯕꯛ ꯆꯥꯡ ꯌꯦꯡꯅꯤꯀꯣ꯫" ꯔꯣꯁꯟꯅ, "ꯔꯣꯍꯤꯠꯁꯦ ꯌꯥꯝ ꯍꯦꯟꯅ ꯐꯠꯇꯕ ꯃꯤꯗꯤ ꯅꯠꯇꯦ꯫ ꯃꯥꯁꯨ ꯅꯤꯡꯕ ꯀꯥꯏꯈꯤꯕ ꯑꯃ ꯂꯩꯕꯒꯤꯅꯤ꯫" ꯁꯣꯅꯤꯌꯥꯅ, "ꯀꯩꯅꯣ ꯍꯥꯏꯁꯤꯕꯣ? ꯃꯥꯒꯤꯁꯦ ꯔꯟꯕꯤꯔꯒꯤ ꯁꯥꯇ꯭ꯔꯒ ꯑꯣꯏꯔꯝꯕ꯭ꯔꯣ?" ꯀꯕꯣꯛꯂꯩꯅ, "ꯑꯁ, ꯁꯣꯅꯤꯌꯥ, ꯌꯥꯝ ꯆꯒꯠꯅꯩꯍꯦ ꯅꯪꯁꯤꯗꯤ꯫" ꯖꯤꯅꯥꯅ, "ꯉꯥꯏꯈꯣꯍꯦ, ꯋꯥꯔꯤ ꯅꯨꯡꯉꯥꯏꯔꯤ꯫ ꯔꯣꯁꯟ, ꯀꯃꯥꯏꯅ ꯇꯧꯈ꯭ꯔꯤꯅꯣ?" ꯔꯣꯁꯟꯅ, "ꯑꯩꯈꯣꯏꯅ ꯀ꯭ꯂꯥꯁ 11-12 ꯀꯥꯔꯤꯉꯩ ꯃꯇꯝꯒꯤ ꯋꯥꯔꯤꯅꯦ꯫" ꯔꯣꯁꯟꯅ ꯍꯧꯈꯤꯕ ꯋꯥꯔꯤ ꯄꯨꯝꯕ ꯂꯤꯔꯝꯃꯤ꯫ ꯔꯣꯍꯤꯠꯀꯤ ꯅꯦꯆꯔꯁꯨ ꯄꯨꯝꯅꯃꯛ ꯍꯥꯏꯔꯝꯃꯤ꯫ ꯁꯣꯅꯤꯌꯥꯅ, "ꯋꯤꯁ, ꯀꯤꯖꯩꯍꯦ꯫ ꯃꯥꯏꯁꯤꯗꯤ ꯁꯤꯡꯅꯕ ꯑꯃꯒ ꯂꯣꯏꯅꯅ ꯂꯩꯔꯝꯗꯧ ꯃꯥꯜꯂꯦ ꯑꯗꯨꯗꯤ꯫" ꯖꯤꯅꯥꯅ, "ꯃꯁꯛ ꯈꯨꯐꯖ ꯑꯁꯤꯒ ꯌꯥꯝ ꯄꯥꯝꯃꯨꯏꯌꯦ꯫" ꯔꯣꯁꯟꯅ, "ꯔꯣꯍꯤꯠꯁꯦ ꯃꯁꯥꯒꯤ ꯄꯩꯁꯥ ꯄꯥꯏ ꯍꯥꯏꯕꯒꯤ ꯆꯥꯎꯊꯣꯛꯆꯕ ꯑꯗꯨꯅ ꯃꯍꯥꯛꯄꯨ ꯃꯤ ꯎꯁꯤꯠꯇꯕ ꯃꯥꯟꯕꯅꯦ꯫ ꯃꯤ ꯀꯔꯦꯝꯅꯕ ꯍꯩ, ꯑꯗꯨꯕꯨ ꯄꯨꯝꯅꯃꯛ ꯌꯥꯝ ꯂꯥꯏꯅ ꯁꯦꯝꯗꯣꯛꯄ ꯉꯝꯕꯅꯤ꯫" ꯀꯕꯣꯛꯂꯩꯅ, "ꯑꯣꯏꯔꯣꯏꯗꯕ ꯋꯥꯅꯦ꯫ ꯑꯁꯨꯛ ꯌꯥꯝ ꯐꯠꯇꯕ ꯃꯤ ꯑꯁꯤꯕꯨ ꯀꯃꯥꯏꯅ ꯁꯦꯝꯗꯣꯛꯎꯗꯣꯏꯅꯣ?" ꯔꯣꯁꯟꯅ, "ꯁꯛꯊꯤꯕꯤ, ꯅꯣꯏꯅ ꯈꯪꯗꯕ ꯑꯃ ꯂꯩ꯫ ꯃꯥꯕꯨ ꯌꯥꯝ ꯀꯨꯞꯅ ꯁꯦꯟꯅꯕꯤꯕ, ꯅꯤꯡꯊꯤꯅ ꯋꯥꯔꯤ ꯁꯥꯕꯤꯕ ꯉꯝꯕ ꯑꯃ ꯂꯩꯔꯗꯤ ꯃꯥꯒꯤ ꯅꯦꯆꯔꯁꯦ ꯁꯦꯝꯗꯣꯛꯄ ꯁꯣꯏꯗꯅ ꯉꯝꯒꯅꯤ꯫" ꯖꯤꯅꯥꯅ, "ꯁꯣꯅꯤꯌꯥ, ꯅꯪ ꯇ꯭ꯔꯥꯏ ꯇꯧꯗꯅ꯫ ꯃꯁꯛꯁꯨ ꯐꯖꯩ, ꯃꯇꯣꯝꯇꯁꯨ ꯄꯣꯛꯏ꯫ ꯃꯥꯒꯤꯁꯨ ꯑꯆꯨꯝꯕ ꯂꯝꯕꯤꯗ ꯄꯨꯔꯛꯄ ꯉꯝꯅꯕ꯫ ꯃꯤ ꯑꯃꯕꯨ ꯂꯦꯝꯅ ꯃꯥꯡꯕꯗꯒꯤ ꯀꯟꯕꯤꯕꯗꯤ ꯐꯩꯅ꯫" ꯔꯣꯁꯟꯅ, "ꯁꯣꯅꯤꯌꯥꯅꯕꯨ ꯊꯃꯣꯏ ꯁꯦꯡꯅ ꯂꯦꯞꯄꯤꯔꯗꯤ, ꯔꯣꯍꯤꯠꯀꯤꯗꯃꯛꯇ ꯈꯟꯕꯤꯔꯒ ꯃꯥꯒꯤ ꯃꯑꯣꯡ ꯃꯇꯧ ꯁꯦꯝꯗꯣꯛꯄ ꯉꯝꯂꯕ, ꯔꯣꯍꯤꯠꯅꯁꯨ ꯅꯪꯕꯨ ꯁꯣꯏꯗꯅ ꯅꯨꯡꯁꯤꯕ ꯉꯝꯒꯅꯤ꯫" ꯁꯣꯅꯤꯌꯥꯅ, "ꯐꯠꯇ꯭ꯔꯦ ꯈꯪꯉꯁꯤꯕꯨ ꯑꯩꯈꯣꯏꯅ ꯍꯥꯏꯔꯨꯕ ꯉꯥꯡꯕꯗ ꯇꯥꯕꯤꯒꯗ꯭ꯔꯣ?" ꯔꯣꯁꯟꯅ, "ꯇꯁꯦꯡꯅ ꯃꯍꯥꯛꯄꯨ ꯅꯪꯒꯤ ꯅꯨꯡꯁꯤꯕꯗ ꯉꯥꯎꯍꯜꯂꯣ꯫ ꯄꯨꯝꯅꯃꯛ ꯉꯝꯒꯅꯤ꯫ ꯑꯗꯨꯒ ꯃꯍꯥꯛꯄꯨꯁꯨ ꯊꯃꯣꯏ ꯁꯦꯡꯅ ꯅꯨꯡꯁꯤꯕꯤꯌꯨ꯫ ꯃꯥꯒꯤꯗꯃꯛꯇ ꯂꯦꯞꯄꯤꯌꯨ꯫" ꯀꯕꯣꯛꯂꯩꯅ, "ꯑꯁ, ꯍꯌꯦꯡꯋꯥꯏ ꯍꯦꯟꯅ ꯐꯠꯇꯕ ꯑꯣꯏꯔꯛꯑꯗꯤ ꯀꯃꯥꯏꯅ ꯇꯧꯕ?" ꯔꯣꯁꯟꯅ, "ꯁꯛꯊꯤꯕꯤ, ꯑꯩ ꯋꯥ ꯍꯥꯏꯒꯦ꯫ ꯃꯤꯑꯣꯏꯕ ꯑꯃꯕꯨ ꯐꯠꯇ꯭ꯔꯦ ꯍꯥꯏꯗꯨꯅ ꯑꯩꯈꯣꯏꯅ ꯐꯠꯇꯕ ꯊꯕꯛꯅ ꯃꯍꯥꯛꯄꯨ ꯆꯨꯝꯊꯣꯛꯆꯅꯕ ꯍꯣꯠꯅꯕꯕꯨꯗꯤ, ꯑꯁꯦꯡꯕ ꯑꯆꯨꯝꯕ ꯊꯕꯛꯅ ꯃꯍꯥꯛꯄꯨ ꯑꯐꯕ ꯑꯃ ꯑꯣꯏꯅ ꯄꯨꯔꯛꯄ ꯍꯥꯏꯕꯁꯦ ꯃꯤꯑꯣꯏꯕ ꯑꯩꯈꯣꯏꯒꯤ ꯐꯖꯕ, ꯂꯦꯝꯖꯕ ꯃꯒꯨꯟ ꯑꯃꯅꯤ꯫" ꯁꯣꯅꯤꯌꯥꯅ, "ꯐꯔꯦ, ꯃꯥꯒꯤ ꯅꯝꯕꯔ ꯄꯤꯔꯛꯑꯣ꯫" ꯔꯣꯁꯟꯅ ꯔꯣꯍꯤꯠꯀꯤ ꯅꯝꯕꯔ ꯄꯤꯔꯦ꯫ "ꯑꯗꯨꯒ ꯋꯥꯐꯝ ꯑꯃꯅ꯫" ꯁꯣꯅꯤꯌꯥꯅ, "ꯀꯔꯤ, ꯀꯔꯝꯕ ꯋꯥꯐꯝ?" ꯔꯣꯁꯟꯅ, "ꯅꯪꯅ ꯃꯉꯣꯟꯗ ꯅꯨꯡꯁꯤ ꯍꯥꯏꯔꯕꯁꯨ ꯑꯩ ꯑꯃꯗꯤ ꯁꯛꯊꯤꯕꯤ ꯑꯩꯈꯣꯏ ꯑꯅꯤ ꯈꯪꯍꯟꯕꯤꯒꯅꯨ, ꯁꯤ ꯍꯥꯟꯅ ꯍꯥꯏꯌꯨ꯫" ꯁꯣꯅꯤꯌꯥꯅ, "ꯑꯦ, ꯑꯗꯨꯅ ꯀꯩꯒꯤ?" ꯔꯣꯁꯟꯅ, "ꯃꯔꯝ ꯂꯩ꯫ ꯃꯍꯥꯛꯅ ꯅꯪꯕꯨ ꯑꯩꯈꯣꯏꯅ ꯁꯤꯟꯕꯅꯦ ꯍꯥꯏꯅ ꯈꯜꯂꯒ ꯌꯥꯔꯣꯏ, ꯑꯗꯨꯅꯅꯦ꯫" ꯁꯣꯅꯤꯌꯥꯅ, "ꯑꯣꯀꯦ, ꯑꯩ ꯃꯍꯥꯛꯄꯨ ꯑꯩꯒꯤ ꯑꯉꯝꯕ ꯊꯥꯛꯇ ꯍꯣꯠꯅꯗꯨꯅ ꯑꯐꯕ, ꯑꯆꯨꯝꯕ ꯋꯥꯈꯜꯗ ꯄꯨꯔꯛꯅꯕ ꯍꯣꯠꯅꯔꯒꯦ꯫" ꯔꯣꯁꯟꯅ, "ꯐꯔꯦ, ꯑꯗꯨꯗꯤ ꯍꯌꯦꯡ ꯑꯃꯨꯛ ꯊꯦꯡꯅꯔꯁꯦ꯫ ꯑꯩꯈꯣꯏ ꯆꯠꯂꯨꯈꯤꯒꯦ꯫" ꯖꯤꯅꯥꯅ, "ꯍꯣꯏ, ꯍꯣꯏ, ꯅꯣꯏ ꯑꯅꯤꯁꯨ ꯃꯇꯝ ꯍꯦꯟꯗꯣꯛꯈꯤꯅꯨꯀꯣ꯫" ꯁꯣꯅꯤꯌꯥꯅ, "ꯍꯩꯖꯤꯡꯄꯣꯠꯀꯤ ꯑꯆꯥꯄꯣꯠ ꯆꯥꯗꯧ ꯉꯥꯏꯔꯤꯕꯅꯤ꯫" ꯀꯕꯣꯛꯂꯩꯅ, "ꯍꯣꯏ ꯏꯕꯦꯝꯃ, ꯅꯪꯅ ꯍꯥꯟꯕ꯭ꯔꯥ ꯈꯪꯗ꯭ꯔꯤ꯫" ꯑꯁꯨꯝꯅ ꯔꯣꯁꯟꯅ ꯀꯕꯣꯛꯂꯩꯕꯨ ꯃꯌꯨꯝꯗ ꯊꯤꯜꯂꯛꯏ꯫ ꯀꯕꯣꯛꯂꯩꯅ, "ꯗꯥꯇꯣꯟ, ꯁꯣꯅꯤꯌꯥꯁꯦ ꯀꯩꯒꯨꯝꯕ ꯐꯠꯇ ꯅꯨꯡꯗ ꯊꯣꯛꯑꯗꯤ ꯑꯩꯈꯣꯏꯗ ꯇꯥꯏꯅꯔꯣꯏꯗ꯭ꯔꯣ?" ꯔꯣꯁꯟꯅ, "ꯀꯩꯁꯨ ꯊꯣꯛꯑꯣꯏ, ꯑꯩ ꯈꯪꯉꯦ꯫ ꯁꯣꯅꯤꯌꯥ ꯇꯔꯥꯏꯕ ꯅꯨꯄꯤ ꯅꯠꯇꯦ꯫ ꯑꯔꯨꯕ ꯔꯣꯍꯤꯠꯄꯨꯁꯨ ꯃꯥꯅ ꯂꯥꯏꯅ ꯁꯦꯝꯗꯣꯛꯄ ꯉꯝꯒꯅꯤ꯫" ꯀꯕꯣꯛꯂꯩꯅ, "ꯑꯩꯈꯣꯏꯅ ꯐꯠꯇ꯭ꯔꯕ ꯃꯍꯥꯛꯀꯤꯗꯃꯛꯇ ꯑꯁꯨꯛ ꯌꯥꯝ ꯈꯟꯕꯤꯔꯤꯁꯤꯅ ꯀꯩꯒꯤꯅꯣ?" ꯔꯣꯁꯟꯅ, "ꯁꯛꯊꯤꯕꯤ, ꯃꯔꯝ ꯂꯩ꯫" ꯀꯕꯣꯛꯂꯩꯅ, "ꯀꯔꯤ ꯃꯔꯝꯅꯣ?" ꯔꯣꯁꯟꯅ, "ꯃꯍꯥꯛꯅ ꯅꯪꯕꯨ ꯁꯦꯟꯅꯗꯨꯅ ꯂꯩ ꯍꯥꯏꯕ ꯄꯥꯎ ꯑꯩ ꯇꯥꯔꯦ꯫" ꯀꯕꯣꯛꯂꯩꯅ, "ꯏ, ꯃꯥꯗꯤ ꯀꯩꯒꯤ?" ꯔꯣꯁꯟꯅ, "ꯊꯧꯗꯣꯛ ꯈꯨꯗꯤꯡ ꯅꯪꯒꯤ ꯍꯧꯔꯛꯐꯝꯅꯤ ꯁꯤꯅꯤ꯫" ꯀꯕꯣꯛꯂꯩꯅ, "ꯑꯗꯨꯒꯨꯝꯕ ꯃꯥꯒꯤ ꯃꯕꯨꯛ ꯐꯠꯇꯕ ꯑꯗꯨꯅꯤ ꯑꯩꯅ ꯌꯥꯝ ꯁꯥꯎꯅꯤꯡꯉꯤꯁꯦ꯫" ꯔꯣꯁꯟꯅ, "ꯃꯔꯛ ꯑꯁꯤꯗ ꯀꯔꯤꯒꯨꯝꯕ ꯃꯍꯥꯛꯄꯨ ꯁꯦꯟꯅꯕꯤꯕ ꯉꯝꯕꯤ ꯑꯃ ꯂꯩꯔꯗꯤ ꯃꯍꯥꯛꯀꯤ ꯋꯥꯈꯜ ꯁꯣꯏꯗꯅ ꯍꯣꯡꯈꯤꯅꯤ, ꯑꯐꯕꯗ ꯆꯠꯈꯤꯅꯤ, ꯅꯠꯇ꯭ꯔꯗꯤ ꯃꯍꯥꯛ ꯁꯥ ꯐꯥꯎ ꯑꯣꯜꯂꯛꯄ ꯌꯥꯏ꯫" ꯀꯕꯣꯛꯂꯩꯅ, "ꯑꯗꯣ ꯗꯥꯇꯣꯟ, ꯐꯠꯇꯕ ꯃꯤꯒꯤꯗꯤ ꯍꯤꯗꯥꯛ ꯂꯩꯇꯦ ꯍꯥꯏꯅꯕ ꯂꯩꯕꯅꯤꯀꯣ꯫" ꯔꯣꯁꯟꯅ, "ꯍꯤꯗꯥꯛ ꯂꯩꯇꯦ ꯍꯥꯏꯗꯤ ꯌꯥꯔꯣꯏ꯫ ꯃꯈꯟ ꯃꯈꯟ ꯆꯥꯡꯌꯦꯡ ꯇꯧꯒꯗꯧꯅꯦ꯫ ꯑꯁꯣꯏꯕ ꯈꯨꯗꯤꯡ ꯆꯨꯝꯊꯣꯛꯄꯤꯔꯒ ꯂꯣꯏꯔꯦ꯫ ꯃꯍꯥꯛ ꯑꯉꯥꯡ ꯑꯣꯏꯔꯤꯉꯩꯗ ꯂꯥꯏꯔꯤꯛ ꯂꯥꯏꯁꯨ ꯐꯅ ꯍꯧꯔꯛꯄꯅꯦ꯫ ꯃꯈꯣꯏ ꯃꯄꯥꯗꯨꯅ ꯁꯣꯏꯍꯟꯈꯤꯕꯅꯦ꯫" ꯀꯕꯣꯛꯂꯩꯅ, "ꯑꯁꯦꯡꯕ, ꯃꯄꯥꯗꯨꯁꯨ ꯄꯨꯔꯥ ꯆꯞ ꯃꯥꯟꯅꯩ, ꯃꯀꯣꯛ ꯆꯥꯛꯄ꯫ ꯃꯃꯥꯗꯨꯗꯤ ꯒ꯭ꯌꯥꯟ ꯌꯥꯝ ꯇꯥꯏ, ꯃꯤꯁꯨ ꯌꯥꯝ ꯐꯩ꯫" ꯔꯣꯁꯟꯅ, "ꯐꯔꯦꯁꯦ, ꯍꯣꯔꯦꯟ ꯌꯨꯝ ꯌꯧꯔꯒ ꯍꯥꯏꯔꯛꯑꯒꯦꯀꯣ꯫ ꯃꯄꯥꯟ ꯌꯥꯝ ꯊꯣꯛꯀꯅꯨ, ꯒ꯭ꯌꯥꯟ ꯇꯥꯅ ꯌꯨꯝꯗ ꯂꯩꯌꯨ꯫" ꯀꯕꯣꯛꯂꯩꯅ, "ꯑꯩꯕꯨ ꯌꯨꯝꯗꯩ ꯃꯄꯥꯟ ꯌꯥꯝ ꯊꯣꯛꯄꯩ ꯇꯥꯏꯞꯇ꯫ ꯌꯨꯝ ꯌꯧꯔꯒ ꯍꯥꯏꯔꯛꯎꯀꯣ꯫" ꯔꯣꯁꯟꯅ, "ꯍꯣꯏ, ꯆꯪꯉꯣ, ꯆꯪꯉꯣ꯫" ꯒꯥꯔꯤꯗꯒꯤ ꯍꯦꯛ ꯀꯨꯝꯃꯒ ꯆꯪꯒꯦ ꯇꯧꯕꯒ ꯔꯣꯁꯟꯅ ꯈꯪꯀꯧ ꯀꯧꯏ꯫ "ꯁꯛꯊꯤꯕꯤ!" ꯉꯁꯤꯗꯤ ꯀꯕꯣꯛꯂꯩ ꯔꯣꯁꯟꯒꯤ ꯃꯅꯥꯛꯇ ꯆꯪꯁꯤꯜꯂꯒ, "ꯀꯩꯅꯣ ꯗꯥꯇꯣꯟ, ꯑꯩꯅ ꯍꯦꯛ ꯆꯪꯒꯦ ꯇꯧꯔꯒ ꯑꯗꯨꯝ ꯀꯧꯔꯛꯏꯁꯦ?" ꯔꯣꯁꯟ ꯅꯣꯛꯐꯦꯠ ꯇꯧꯅ ꯇꯧꯅ ꯀꯕꯣꯛꯂꯩꯕꯨ ꯅꯨꯡꯁꯤꯅ ꯌꯦꯡꯉꯒ, "ꯗꯥꯇꯣꯟꯒꯤ ꯁꯛꯊꯤꯕꯤ ꯅꯨꯡꯁꯤꯕꯤ, ꯅꯪꯅ ꯆꯪꯉꯒꯦ ꯍꯥꯏꯔꯒ ꯆꯪꯈꯤꯕꯗꯣ, ꯑꯗꯨꯗ ꯑꯩꯅ ꯁꯛꯊꯤꯕꯤ ꯀꯧꯕꯗ ꯍꯥꯏꯐꯦꯠ ꯑꯣꯟꯊꯣꯛꯇꯨꯅ ꯌꯦꯡꯂꯒ ꯃꯣꯃꯣꯟꯒ ꯅꯣꯛꯂꯒ ꯗꯥꯇꯣꯟ ꯀꯩ ꯍꯥꯏꯒꯦ ꯍꯥꯏꯅ ꯈꯨꯝꯂꯛꯄ ꯃꯤꯅꯣꯛꯇꯣ ꯌꯥꯝꯅ ꯉꯥꯎꯖꯕ꯫ ꯍꯌꯦꯡ ꯅꯣꯡꯉꯥꯟꯕ ꯐꯥꯎ ꯃꯤꯅꯣꯛꯇꯣ ꯅꯤꯡꯁꯤꯡꯗꯨꯅ ꯂꯩꯗꯣꯏꯅꯤ, ꯁꯛꯊꯤꯕꯤꯗꯒꯤ ꯅꯨꯡꯁꯤꯕꯤ꯫" ꯑꯗꯨ ꯍꯥꯏꯔꯒ ꯔꯣꯁꯟꯅ ꯀꯕꯣꯛꯂꯩꯒꯤ ꯈꯖꯥꯏꯗ ꯅꯨꯡꯁꯤꯅ ꯁꯤꯛꯂꯛꯏ꯫ ꯀꯕꯣꯛꯂꯩꯅ, "ꯑꯁ, ꯗꯥꯇꯣꯟ, ꯌꯥꯔꯦꯕ, ꯃꯤ ꯎꯔꯅꯤ, ꯏꯀꯥꯏꯖꯗ꯭ꯔꯥ? ꯆꯪꯉꯒꯦꯀꯣ꯫" ꯔꯣꯁꯟꯅ, "ꯍꯣꯏ, ꯍꯣꯏ, ꯆꯪꯉꯣ, ꯆꯪꯉꯣ꯫" ꯀꯕꯣꯛꯂꯩꯁꯨ ꯃꯣꯃꯣꯟ ꯅꯣꯛꯅ ꯆꯪꯈ꯭ꯔꯦ꯫ ꯔꯣꯁꯟꯁꯨ ꯍꯟꯈ꯭ꯔꯦ꯫ ꯀꯕꯣꯛꯂꯩ ꯃꯌꯨꯝꯗ ꯍꯦꯛ ꯆꯪꯈꯤꯕꯒ ꯆꯥꯎꯕ ꯃꯄꯥꯟꯗ ꯂꯩꯔꯝꯃꯤ꯫ ꯆꯥꯎꯕꯅ, "ꯒꯥꯔꯤ ꯈꯥꯝꯈꯤꯕꯗꯤ ꯐꯅ ꯀꯨꯏꯔꯦ, ꯄꯥꯛꯇꯤ ꯆꯪꯉꯛꯇꯦ, ꯀꯔꯤ ꯑꯃꯨꯛ ꯁꯤꯟꯅꯔꯝꯃꯤꯅꯣ?" ꯀꯕꯣꯛꯂꯩꯅ, "ꯄꯥꯕꯨꯡ, ꯀꯩꯝꯇ ꯅꯠꯇꯦ, ꯑꯗꯨꯝ ꯆꯪꯉꯛꯏꯁꯤꯕꯨ꯫" ꯆꯥꯎꯕ ꯅꯣꯛꯂꯒ, "ꯍ, ꯄꯥꯕꯨꯡꯅ ꯐꯥꯒꯤ ꯇꯧꯕꯅꯤꯗ꯫ ꯑꯗꯣ ꯕꯦꯝꯃ, ꯄꯥꯕꯨꯡ ꯋꯥ ꯑꯃꯇꯗꯤ ꯍꯥꯏꯒꯦꯗꯅ꯫" ꯀꯕꯣꯛꯂꯩꯅ, "ꯄꯥꯕꯨꯡ, ꯍꯥꯏꯌꯣ, ꯀꯩ ꯋꯥꯅꯣ?" ꯆꯥꯎꯕꯅ, "ꯃꯃꯥꯡꯒꯤ ꯇꯥꯗ ꯇꯣꯃꯥꯜꯒꯤ ꯃꯆꯥꯅꯨꯄꯤꯗꯣ, ꯃꯁꯛ ꯌꯥꯝꯅ ꯊꯤꯕꯤꯗꯣ, ꯍꯧꯖꯤꯛꯇꯤ ꯂꯥꯏ ꯃꯆꯥꯒꯨꯝ ꯐꯖꯔꯦ꯫ ꯐꯤꯂꯝꯒ ꯀꯨꯝꯈ꯭ꯔꯦ꯫ ꯏꯄꯥꯅ ꯁꯨꯝ ꯈꯟꯕꯗ ꯏꯆꯥꯁꯨ ꯐꯖꯍꯜꯂꯁꯤꯔꯥ ꯈꯜꯂꯤꯅꯦ꯫" ꯀꯕꯣꯛꯂꯩꯅ, "ꯄꯥꯕꯨꯡ, ꯀꯩꯗꯧꯔꯨꯅꯤ? ꯄꯩꯁꯥ ꯇꯤꯡꯅꯕꯅꯦ꯫" ꯆꯥꯎꯕꯅ, "ꯕꯦꯝꯃ, ꯑꯗꯨ ꯌꯥꯗꯦ꯫ ꯅꯨꯄꯥ ꯈꯨꯗꯤꯡꯃꯛ ꯃꯍꯥꯛꯀꯤ ꯅꯨꯄꯤꯕꯨ ꯃꯁꯛ ꯐꯖꯩ ꯍꯥꯏꯅ ꯃꯤꯌꯥꯝ ꯃꯥꯡꯗ ꯂꯦꯟꯅꯗꯨꯅ ꯄꯨꯅꯤꯡꯂꯝꯒꯅꯤ꯫ ꯀꯔꯤꯒꯨꯝꯕ ꯃꯇꯝꯗ ꯅꯪꯒꯤ ꯗꯥꯇꯣꯟꯅ ꯅꯪꯕꯨ ꯌꯦꯡꯅꯤꯡꯗꯕ ꯃꯇꯥꯡ ꯌꯥꯎꯔꯛꯄꯁꯨ ꯌꯥꯏ꯫" ꯀꯕꯣꯛꯂꯩ ꯃꯣꯃꯣꯟ ꯅꯣꯛꯅ ꯃꯄꯥꯕꯨꯡꯗ ꯌꯦꯡꯉꯤ꯫ "ꯄꯥꯕꯨꯡ, ꯑꯩ ꯀꯩꯁꯨ ꯈꯟꯗꯦ꯫ ꯑꯗꯨꯒ ꯗꯥꯇꯣꯟ ꯑꯗꯨꯝꯕ ꯋꯥꯈꯜ ꯃꯉꯣꯟꯗ ꯂꯩꯇꯦ꯫ ꯑꯩꯅꯁꯨ ꯁꯔꯖꯔꯤ ꯇꯧꯔꯒ ꯁꯦꯝꯗꯣꯛꯑꯒꯦ ꯍꯥꯏꯔꯕꯅꯦ꯫ ꯃꯥꯅ ꯌꯥꯗꯤꯌꯦ꯫" ꯆꯥꯎꯕ ꯏꯉꯛ ꯉꯛꯅ ꯌꯦꯡꯉꯤ꯫ "ꯐꯖꯕ ꯄꯥꯝꯗꯕ ꯃꯤꯁꯨ ꯂꯩꯕꯣꯏꯔꯦꯀꯣ?" ꯀꯕꯣꯛꯂꯩꯅ, "ꯄꯥꯕꯨꯡ, ꯀꯩꯁꯨ ꯈꯟꯕꯤꯔꯨꯅꯨ, ꯑꯩ ꯆꯪꯉꯒꯦꯀꯣ꯫" ꯀꯕꯣꯛꯂꯩ ꯆꯪꯈꯤꯕꯒ ꯆꯥꯎꯕ ꯃꯊꯟꯇ ꯋꯥꯈꯜ ꯁꯨꯝ ꯈꯜꯂꯤ꯫ "ꯑꯣ, ꯏꯕꯨꯡꯉꯣ ꯑꯗꯨꯅ ꯑꯩꯒꯤ ꯏꯆꯥꯁꯦ ꯇꯁꯦꯡꯅꯗꯤ ꯅꯨꯡꯁꯤꯔꯦ꯫ ꯑꯁꯨꯛ ꯊꯤꯕꯤ ꯑꯩꯅ ꯐꯥꯎ ꯊꯤꯃꯜꯂꯦ ꯍꯥꯏꯔꯤꯕꯅꯤ꯫ ꯑꯗꯨꯒ ꯃꯥꯅ ꯅꯨꯡꯁꯤꯅ ꯌꯦꯡꯕꯤꯔꯤ, ꯅꯨꯡꯁꯤꯕꯤꯔꯤ꯫ ꯃꯍꯥꯛꯀꯨꯝꯕꯗꯤ ꯃꯥꯂꯦꯝꯗ ꯑꯇꯥꯡꯕꯅꯤ꯫" ꯁꯣꯝꯗꯅ ꯒꯤꯇꯥꯅ, "ꯕꯨꯡꯉꯣ, ꯅꯪꯅ ꯅꯣꯡꯃ ꯅꯣꯡꯃꯒꯤ ꯁꯨꯝ ꯍꯣꯡꯂꯛꯂꯤꯕ, ꯑꯣꯜꯂꯛꯂꯤꯕꯁꯦ ꯏꯃꯥ ꯊꯋꯥꯏ ꯌꯥꯝ ꯅꯨꯡꯉꯥꯏꯇꯦ꯫" ꯔꯣꯍꯤꯠꯅ, "ꯏꯃꯥ, ꯑꯩꯅ ꯐꯅ ꯉꯥꯎꯁꯤꯟꯅꯔꯁꯨ ꯏꯃꯥ ꯕꯕꯥꯒꯤ ꯃꯥꯏ ꯆꯣꯞꯅꯕꯗꯤ ꯈꯛ ꯇꯧꯔꯣꯏꯌꯦ꯫" ꯒꯤꯇꯥꯅ, "ꯅꯪꯅ ꯐꯅ ꯍꯥꯏꯔꯕꯁꯨ ꯏꯃꯥ ꯄꯥꯈꯠꯇꯕ ꯉꯝꯗꯦ꯫ ꯅꯄꯥꯅ ꯃꯔꯣꯜ ꯑꯃ ꯇꯤꯟꯅꯔꯤꯕ ꯃꯌꯥꯝꯁꯤꯒ ꯏꯆꯥꯁꯨ ꯃꯄꯥꯅ ꯃꯥꯡꯕꯗ ꯌꯥꯎꯔꯛꯀꯗ꯭ꯔꯥ ꯈꯟꯕꯗ ꯏꯃꯥ ꯄꯣꯊꯥꯐꯝ ꯈꯪꯗꯦ꯫" ꯔꯣꯍꯤꯠꯅ, "ꯏꯃꯥ, ꯌꯥꯝ ꯍꯦꯟꯖꯤꯟꯅ ꯈꯜꯂꯨꯔꯅꯨ, ꯑꯩ ꯒ꯭ꯌꯥꯟ ꯇꯥꯏ꯫" ꯒꯤꯇꯥꯅ, "ꯐꯔꯦ ꯐꯔꯦ, ꯄꯣꯊꯥꯖꯔꯣ, ꯏꯃꯥ ꯊꯕꯛ ꯂꯣꯏꯁꯤꯜꯂꯨꯈꯤꯒꯦ꯫" ꯃꯃꯥ ꯊꯣꯛꯈꯤꯕꯒ ꯔꯣꯍꯤꯠ ꯐꯃꯨꯡꯗ ꯂꯣꯡꯅ ꯍꯤꯞꯊꯩ꯫ "ꯑꯩꯁꯨ ꯃꯤꯅꯦ, ꯃꯤꯅꯨꯡꯁꯤ ꯈꯪꯉꯤ, ꯑꯐ ꯐꯠꯇ ꯄꯨꯝꯅꯃꯛ ꯈꯪꯉꯤ꯫ ꯏꯁꯥꯒꯤ ꯑꯄꯥꯝꯕ ꯈꯛꯅ ꯑꯇꯣꯞꯄ ꯀꯅꯥꯗꯁꯨ ꯌꯦꯠꯂꯣꯏ꯫ ꯑꯗꯨꯕꯨ ꯑꯩꯁꯦ ꯀꯅꯥꯅꯣ ꯃꯁꯛ ꯈꯪꯗ꯭ꯔꯤꯕ, ꯑꯩꯁꯦ ꯁꯥꯟꯅꯕ ꯌꯥꯕ ꯃꯤꯅꯦ ꯍꯥꯏꯅ ꯈꯜꯂꯤꯕ ꯃꯈꯣꯏꯗꯤ ꯑꯩꯅ ꯂꯃꯟ ꯈꯨꯝꯗꯅ ꯇꯣꯛꯂꯣꯏ꯫" ꯋꯥꯈꯜꯒꯤ ꯏꯄꯥꯛꯇ ꯇꯥꯎꯔꯤꯉꯩ ꯀꯣꯜ ꯑꯃ ꯂꯥꯛꯏ꯫ ꯔꯣꯍꯤꯠ ꯐꯨꯛ ꯍꯧꯒꯠꯇꯨꯅ, "ꯑꯦ, ꯅꯝꯕꯔꯁꯨ ꯁꯦꯚ ꯇꯧꯗꯦ, ꯀꯅꯥ ꯑꯣꯏꯖꯥꯠꯅꯣ ꯁꯤꯅ? ꯍꯜꯂꯣ?" ꯁꯣꯅꯤꯌꯥꯅ, "ꯍꯜꯂꯣ, ꯔꯣꯍꯤꯠ ꯅꯠꯇ꯭ꯔꯣ?" ꯔꯣꯍꯤꯠꯅ, "ꯍꯣꯏ ꯃꯥꯅꯦ, ꯀꯅꯥꯅꯣ?" ꯁꯣꯅꯤꯌꯥꯅ, "ꯑꯩ ꯀꯣꯟꯅ ꯍꯥꯏꯒꯦ, ꯅꯐꯝꯗ ꯋꯥꯍꯩ ꯑꯃꯈꯛꯇ ꯍꯥꯏꯖꯒꯦ꯫ ꯅꯍꯥꯛꯅ ꯌꯥꯕꯤꯔꯒꯗꯤ ꯑꯩ ꯁꯣꯏꯗꯅ ꯑꯩꯒꯤ ꯁꯛ ꯇꯥꯛꯆꯒꯦ꯫" ꯔꯣꯍꯤꯠꯅ, "ꯀꯩꯅꯣ? ꯑꯩ ꯅꯨꯄꯤ ꯑꯉꯥꯡꯒꯤ ꯆꯒꯠ ꯆꯒꯠ ꯌꯥꯕ ꯃꯤ ꯅꯠꯇꯦ꯫ ꯀꯅꯥꯅꯣ?" ꯁꯣꯅꯤꯌꯥꯅ, "ꯀꯩꯅꯣ ꯑꯗꯨ ꯌꯥꯝ ꯁꯥꯎꯒꯠꯂꯤꯁꯤꯕꯣ?" ꯔꯣꯍꯤꯠꯅ, "ꯀꯩꯅꯣ ꯅꯪ ꯍꯥꯏꯗꯧꯗꯣ ꯁꯠ ꯍꯥꯏꯔꯣ꯫ ꯈꯥꯏꯕꯤꯒ ꯇꯧꯔꯛꯑꯗꯤ ꯁꯤꯔꯦ ꯈꯪꯉꯣ꯫" ꯁꯣꯅꯤꯌꯥꯅ, "ꯅꯪ ꯑꯗꯨꯃꯥꯏꯅ ꯁꯨꯝ ꯁꯥꯎꯒꯠꯂꯗꯤ ꯑꯩ ꯀꯃꯥꯏꯅ ꯍꯥꯏꯕ ꯉꯝꯗꯣꯏꯕ?" ꯔꯣꯍꯤꯠꯅ, "ꯍꯥꯏꯔꯣꯏꯗ꯭ꯔꯣ? ꯊꯝꯃꯒꯦ꯫" ꯁꯣꯅꯤꯌꯥꯅ, "ꯉꯥꯏꯈꯣ, ꯑꯗꯨꯕꯨꯔꯣ?" ꯔꯣꯍꯤꯠꯅ, "ꯁꯠ ꯍꯥꯏꯔꯧꯅꯦ, ꯅꯣꯏ ꯅꯨꯄꯤꯒꯤ ꯑꯗꯨꯕꯨ ꯑꯗꯥꯕꯨ ꯌꯥꯝ ꯍꯩꯅꯗꯦꯅꯦ꯫" ꯁꯣꯅꯤꯌꯥꯅ, "ꯑꯩꯕꯨ ꯑꯗꯨꯍꯥꯛꯅ ꯏꯀꯥꯏ ꯈꯪꯗꯕꯤꯅꯤꯗꯤ ꯈꯟꯕꯤꯅꯨ꯫ ꯑꯩꯁꯦ ꯂꯣꯠꯁꯤꯟꯗꯨꯅ ꯐꯥꯖꯤꯟꯗꯨꯅ ꯊꯝꯕ ꯉꯝꯗ꯭ꯔꯦ꯫ ꯑꯩꯒꯤ ꯊꯃꯣꯏꯁꯤꯅ ꯅꯪꯕꯨ ꯅꯨꯡꯁꯤꯔꯨꯔꯦ꯫ ꯅꯨꯡꯇꯤ ꯅꯨꯃꯤꯠ ꯈꯨꯗꯤꯡꯒꯤ ꯅꯪꯇꯕꯨ ꯌꯦꯡꯅꯤꯡꯉꯤ꯫ ꯌꯦꯡꯂꯤꯈꯩꯁꯨ ꯑꯄꯦꯟꯕ ꯂꯩꯇꯦ꯫" ꯔꯣꯍꯤꯠꯅ, "ꯑꯦ, ꯀꯔꯤ ꯍꯥꯏꯕꯗꯨꯗꯤ? ꯅꯪꯒꯤꯗꯣ ꯃꯤ ꯑꯣꯟꯅꯔꯝꯅꯤꯀꯣ꯫ ꯊꯝꯃꯦ, ꯋꯥꯊꯤꯗꯤ꯫" ꯔꯣꯍꯤꯠ ꯀꯣꯜꯗꯨ ꯄꯠ ꯀꯛꯊꯠꯂꯤ꯫ ꯐꯣꯟꯗꯨ ꯇꯦꯕꯜ ꯃꯊꯛꯇ ꯊꯝꯃꯒ ꯐꯃꯨꯡꯗ ꯑꯃꯨꯛ ꯍꯤꯞꯊꯈ꯭ꯔꯦ꯫ ꯅꯨꯃꯤꯗꯥꯡ ꯋꯥꯏꯔꯝꯒꯤ ꯃꯇꯝꯅꯤ꯫ ꯔꯣꯁꯟ ꯒꯥꯔꯤ ꯁꯦꯡꯗꯣꯛꯏ꯫ ꯁꯟꯖꯤꯕꯅ ꯊꯕꯛ ꯍꯜꯂꯛꯄꯗ ꯃꯅꯥꯎꯄꯥꯒꯤ ꯃꯅꯥꯛꯇ ꯆꯪꯁꯤꯜꯂꯛꯏ꯫ ꯁꯟꯖꯤꯕꯅ, "ꯅꯅꯥꯎ, ꯒꯥꯔꯤ ꯁꯦꯡꯕꯒ ꯁꯪꯗ꯭ꯔꯕꯅꯤꯅꯦ꯫ ꯊꯕꯛ ꯀꯜꯂꯤꯗ ꯅꯨꯃꯤꯗꯥꯡ ꯋꯥꯏꯔꯝꯁꯤꯗ꯫" ꯔꯣꯁꯟꯅ, "ꯇꯥꯃꯣ, ꯊꯕꯛ ꯂꯩꯇꯕꯗꯨꯗ ꯁꯨꯝ ꯁꯦꯡꯗꯣꯛꯑꯝꯕꯅꯦ꯫" ꯁꯟꯖꯤꯕꯅ, "ꯑꯇꯩ ꯂꯥꯏꯔꯤ, ꯏꯅꯥꯎꯄꯤ ꯑꯣꯏꯗꯣꯏꯗꯣ ꯂꯥꯏꯔꯤꯛꯀ ꯌꯥꯝꯅ ꯍꯩ ꯃꯥꯜꯂꯦꯅꯦ꯫" ꯔꯣꯁꯟꯅ, "ꯍꯩꯌꯦ, 12ꯀꯤ ꯇꯣꯄꯔꯅꯦ꯫" ꯁꯟꯖꯤꯕꯅ, "ꯂꯥꯏꯔꯤꯛ ꯍꯩꯕ ꯃꯔꯝ ꯃꯣꯛꯄꯗꯨꯗꯤ ꯌꯥꯔꯦꯕꯨ, ꯑꯗꯣ ꯃꯁꯛꯇꯨꯗꯤ ꯎꯏꯁ!" ꯔꯣꯁꯟꯅ, "ꯇꯥꯃꯣ, ꯃꯄꯥꯟ ꯊꯣꯡꯒꯤ ꯃꯥꯏꯊꯣꯡꯗ ꯌꯦꯡꯉꯗꯤ ꯌꯥꯔꯣꯏꯗ꯫" ꯁꯟꯖꯤꯕꯅ, "ꯑꯦ, ꯅꯨꯄꯤ ꯀꯣꯏꯕꯕꯨ ꯃꯃꯥꯏ ꯌꯦꯡꯉꯒ ꯀꯣꯏꯗ꯭ꯔꯗꯤ ꯅꯪꯗꯤ ꯀꯩ ꯌꯦꯡꯉꯒ ꯀꯣꯏꯔꯤꯕ?" ꯔꯣꯁꯟꯅ, "ꯑꯁ, ꯇꯥꯃꯣ꯫" ꯁꯟꯖꯤꯕꯅ, "ꯈꯨꯝꯃꯨꯅꯦ, ꯍꯌꯦꯡꯋꯥꯏ ꯊꯕꯛ ꯋꯥꯅ ꯍꯜꯂꯛꯄꯗ ꯐꯖꯕꯤ ꯃꯥꯏꯊꯣꯡꯅ ꯏꯁꯤꯡ ꯒ꯭ꯂꯥꯁ ꯑꯃ ꯄꯥꯏꯔꯒ ꯄꯨꯊꯣꯔꯛꯄ ꯎꯕꯗ ꯑꯋꯥꯕ ꯀꯥꯎꯏ ꯍꯥꯏꯅꯔꯤꯕꯅꯦ꯫" ꯔꯣꯁꯟ ꯀꯔꯤꯁꯨ ꯈꯨꯝꯗꯦ꯫ ꯁꯟꯖꯤꯕꯇꯤ ꯅꯣꯛꯃꯤ ꯅꯣꯛꯃꯤ ꯑꯗꯨꯝ ꯉꯥꯡꯉꯤ꯫ "ꯃꯣꯃꯣꯟ ꯃꯤꯅꯣꯛ ꯇꯧꯔꯒ ꯎꯆꯤꯅ ꯃꯣꯔꯣꯛ ꯆꯦꯟꯕꯒꯨꯝ, ꯃꯃꯥꯏꯗꯤ ꯑꯃꯝꯕꯗ ꯇꯟꯗꯟ ꯄꯥꯏꯕꯒꯨꯝ, ꯂꯥꯏꯕꯛꯀꯤ ꯆꯟꯗꯜꯗ ꯈꯪꯕ ꯁꯣꯏꯔꯣꯏ꯫" ꯔꯣꯁꯟꯅ, "ꯌꯥꯔꯦꯗ ꯇꯥꯃꯣ, ꯏꯇꯩꯃ ꯐꯖꯔꯕ ꯅꯠꯇ꯭ꯔꯣ? ꯌꯥꯔꯦ, ꯑꯩꯈꯣꯏꯗꯤ ꯁꯛꯊꯤꯕꯤꯅ ꯃꯐꯔꯦ꯫" ꯁꯟꯖꯤꯕꯅ, "ꯃꯃꯤꯡꯕꯨ ꯀꯩ ꯀꯧꯒꯦ?" ꯔꯣꯁꯟꯅ, "ꯑꯃꯨꯛ ꯅꯣꯛꯅꯕꯤꯒꯦꯔꯣ, ꯄꯥꯝꯃꯨꯏ ꯍꯥꯏꯗꯣꯛꯄꯒ꯫" ꯁꯟꯖꯤꯕꯅ, "ꯑꯦ, ꯀꯩꯅꯦꯒꯦ ꯑꯗꯨꯗꯤ? ꯃꯁꯛ ꯊꯤꯕꯗ ꯃꯃꯤꯡꯁꯨ ꯑꯗꯨꯝ ꯊꯤꯕ꯭ꯔꯣ? ꯏꯀꯥꯏꯔꯤꯗꯨꯕꯣ?" ꯔꯣꯁꯟꯅ, "ꯃꯃꯤꯡꯗꯤ ꯈꯨꯐꯖ ꯑꯃꯅꯦ, ꯑꯗꯨꯅ ꯄꯥꯝꯃꯨꯔꯦ꯫" ꯁꯟꯖꯤꯕꯅ, "ꯍꯣꯏꯅꯦ, ꯇꯣꯛꯑꯣ, ꯊꯝꯖꯤꯜꯂꯣ꯫ ꯏꯃꯥꯅꯁꯨ ꯀꯩꯁꯨ ꯌꯥꯔꯣꯏꯗ꯫ ꯑꯇꯩ ꯂꯣꯏ ꯇꯣꯛꯈ꯭ꯔꯣ꯫ ꯃꯃꯥꯅ ꯃꯩꯇꯥꯟ ꯕꯣꯔꯥ, ꯃꯄꯥꯅ ꯃꯁꯛ ꯊꯤꯕꯗ ꯆꯥꯡꯗꯝꯅꯐꯝ ꯂꯩꯇ꯭ꯔꯕ꯫ ꯑꯗꯨꯗꯩꯗꯤ ꯑꯃꯗꯣ ꯚꯨꯠ ꯑꯗꯨꯝ ꯃꯥꯜꯂꯒ ꯊꯣꯛꯂꯛꯑꯦ ꯍꯥꯏꯔꯤꯌꯦ꯫" ꯔꯣꯁꯟ ꯁꯟꯖꯤꯕꯅ ꯁꯨꯝ ꯀꯔꯦꯝꯅꯕꯗꯨꯗ ꯁꯥꯎꯅꯤꯡꯕ ꯑꯃ ꯌꯥꯎꯔꯛꯂꯦ꯫ ꯔꯣꯁꯟꯅ, "ꯇꯥꯃꯣ, ꯌꯥꯔꯦ, ꯐꯥꯒꯤ ꯐꯥꯒꯤꯗꯒꯤ, ꯍꯣ, ꯏꯇꯩꯃꯗꯣ ꯃꯁꯛ ꯐꯖꯩꯅ ꯈꯟꯖꯔꯤꯗꯣ ꯌꯦꯡꯅꯁꯤ꯫ ꯑꯩꯈꯣꯏ ꯁꯛꯊꯤꯕꯤꯒ ꯀꯅꯥꯅ ꯍꯦꯟꯅ ꯐꯖꯒꯦꯅ꯫ ꯏꯀꯥꯏꯅꯤꯗꯤ ꯈꯪꯗ꯭ꯔꯤꯌꯦ ꯑꯩꯅ ꯁꯦꯝꯗꯣꯛꯂꯛꯄꯗ꯫ ꯌꯦꯡꯅꯁꯤ, ꯃꯇꯝꯗꯨ ꯌꯧꯔꯒ ꯈꯪꯅꯤ ꯅꯣꯏ꯫" ꯑꯗꯨ ꯍꯥꯏꯔꯝꯃꯒ ꯔꯣꯁꯟ ꯏꯃꯨꯡꯗ ꯄ꯭ꯔꯞ ꯄ꯭ꯔꯞ ꯆꯪꯈ꯭ꯔꯦ꯫ ꯁꯟꯖꯤꯞꯇꯤ ꯅꯣꯛꯇꯨꯅ ꯂꯩꯍꯧꯏ꯫ ꯁꯟꯖꯤꯞꯅ, "ꯃꯥꯒꯤ ꯃꯥꯒꯤ ꯁꯤꯊꯔꯛꯑꯗꯤ ꯁꯥꯎꯅꯤꯡꯕꯖꯥꯠꯅꯤ꯫ ꯑꯩꯈꯣꯏ ꯅꯨꯄꯤꯅ ꯏꯐ ꯐꯖꯔꯦ ꯈꯜꯂꯤ ꯁꯨꯃꯥꯏꯅ, ꯃꯥꯒꯤꯁꯨ ꯃꯣꯏ ꯇꯤꯀꯤꯗꯨꯅ ꯏꯍꯦꯟ ꯍꯦꯜꯂꯦ ꯈꯜꯂꯝꯗꯣꯏꯅꯤꯅꯦ꯫ ꯊꯤꯗꯤ ꯍꯥꯏꯐꯦꯠ ꯍꯥꯏꯖꯤꯟꯗꯅ ꯊꯤꯈ꯭ꯔꯦ꯫ ꯏꯅꯥꯎꯄꯤꯅꯦ ꯀꯥꯏꯅ ꯌꯨꯝꯁꯤꯗ ꯂꯥꯛꯑꯗꯤ, ꯍꯥꯏ ꯍꯥꯏ, ꯑꯩꯈꯣꯏ ꯄꯂꯦꯝꯗꯤ, ꯍꯥ, ꯀꯨꯝꯍꯩ ꯅꯨꯡꯉꯥꯏꯗꯣꯔꯤ꯫ ꯈꯔ ꯊꯨꯅ ꯄꯨꯁꯜꯂꯛꯑꯣ ꯍꯥꯏꯔꯨꯈꯤꯒꯦ, ꯂꯤꯂꯥ ꯌꯦꯡꯅꯤꯡꯉꯤ꯫"